ꯉꯁꯤ ꯑꯁꯤ ꯏꯃꯥꯂꯣꯟ ꯃꯩꯇꯩꯂꯣꯟꯕꯨ ꯅꯨꯡꯁꯤꯖꯕ, ꯅꯤꯡꯁꯤꯡꯖꯕ, ꯏꯃꯥꯂꯣꯟꯕꯨ ꯌꯣꯛꯄ ꯀꯟꯕ, ꯃꯗꯨꯒꯤ ꯅꯤꯡꯁꯤꯡ 30ꯔꯣꯝ ꯁꯨꯕ ꯑꯥꯒꯁꯀꯤ ꯇꯥꯡ 20, ꯉꯁꯤ ꯊꯥꯡꯖ ꯅꯨꯃꯤꯠꯅꯤ꯫ ꯑꯩꯈꯣꯏ ꯃꯤꯁꯤꯡ ꯌꯥꯝꯗ꯭ꯔꯕꯁꯨ ꯑꯩꯈꯣꯏ ꯃꯤꯑꯣꯏ ꯇꯔꯦꯠꯈꯛꯅ ꯃꯥꯂꯦꯝ ꯏꯃꯥ ꯁꯤꯗꯕꯤꯒꯤ ꯂꯥꯏꯕꯨꯡꯗ ꯇꯈꯦꯜꯂꯝꯕꯝ ꯑꯃꯨꯁꯅꯥꯒꯤ ꯍꯤꯡꯒꯣꯜꯆꯥꯏ ꯀꯣꯏꯅꯨꯡꯗ ꯍꯨꯝ ꯃꯤꯊꯧ ꯏꯀꯥꯟ ꯁꯤꯗꯕꯒꯤ ꯁꯣꯟꯅꯕꯨꯡꯁꯤꯗ ꯃꯤꯇꯩ ꯏꯃꯥꯂꯣꯟꯕꯨ ꯅꯤꯡꯖꯕꯒꯤ, ꯈꯨꯔꯨꯝꯖꯕꯒꯤ, ꯂꯥꯠꯆꯕꯒꯤ, ꯌꯣꯛꯆꯕꯒꯤ, ꯀꯟꯖꯕꯒꯤ ꯊꯧꯔꯝ ꯑꯗꯣ ꯄꯥꯡꯊꯣꯛꯆꯩ꯫ ꯉꯁꯤ ꯊꯧꯔꯝꯒꯤ ꯃꯄꯨꯡ ꯑꯣꯏꯕ ꯊꯧꯔꯝꯗꯤ ꯎꯌꯥꯒꯤ ꯈꯔꯖꯪ ꯏꯃꯥꯒꯤ ꯂꯥꯏꯃꯥꯡꯗ ꯄꯥꯕ, ꯑꯗꯨꯒ ꯄꯨꯌꯥꯗ ꯂꯩ ꯂꯥꯡꯕ, ꯂꯩ ꯀꯠꯄ, ꯑꯗꯨꯒ ꯃꯥꯂꯦꯝ ꯏꯃꯥꯒꯤ ꯏꯁꯩ ꯊꯧꯒꯜ ꯃꯩꯔꯥ ꯀꯠꯄ ꯊꯧꯔꯝ ꯑꯁꯤꯅ ꯉꯁꯤꯒꯤ ꯃꯔꯨꯑꯣꯏꯕ ꯊꯧꯔꯝꯅꯤ꯫ ꯍꯧꯖꯤꯛ ꯂꯩꯇꯤꯟ ꯄꯨꯌꯥꯗꯒꯤ ꯑꯍꯥꯟꯕ ꯂꯃꯥꯏꯒꯤ ꯁꯔꯨꯛ ꯑꯗꯨ ꯑꯩꯈꯣꯏꯒꯤ ꯏꯌꯥꯝꯕ ꯑꯍꯜ ꯑꯣꯏꯔꯕ ꯍꯤꯖꯝ ꯃꯤꯡ ꯑꯣꯏꯅ ꯄꯟꯖꯔꯕꯗ ꯀꯤꯁꯣꯔ, ꯍꯤꯖꯝ ꯀꯤꯁꯣꯔ ꯃꯤꯇꯩꯅ ꯄꯨꯌꯥꯒꯤ ꯁꯔꯨꯛ ꯈꯔꯗꯪ ꯄꯥꯕꯤꯔꯒꯅꯤ꯫ ꯌꯥꯏꯐꯔꯁꯤ꯫ ꯌꯥꯏꯐꯔꯁꯤ꯫ ꯃꯥꯂꯪ ꯄꯔꯝ ꯈꯥꯏꯔꯤꯕ ꯏꯊꯧ ꯏꯊꯩ ꯊꯥ ꯀꯟꯕ ꯏꯊꯩ ꯀꯥꯟꯁꯤ ꯃꯄꯨ ꯃꯥꯡꯉꯤ꯫ ꯏꯊꯧ ꯂꯩꯇꯥꯏ, ꯇꯅꯧ ꯇꯅꯧ ꯏꯆꯥ ꯏꯆꯟ ꯄꯥꯔꯣꯟ ꯄꯨꯔꯣꯟ ꯁꯨꯔꯣꯟ 14 ꯄꯨꯟꯕ ꯏꯊꯧ ꯏꯀꯥꯟꯁꯤ ꯃꯄꯨ ꯃꯔꯥ ꯃꯌꯨꯡ ꯇꯝ ꯃꯈꯤ ꯄꯤꯛꯂꯛꯇꯦ꯫ ꯑꯆꯧꯕ ꯊꯧꯗꯣꯛꯅꯤ ꯀꯟꯕ ꯏꯊꯧ ꯏꯀꯥꯟꯁꯤ ꯃꯄꯨ ꯃꯥꯒꯩ ꯃꯔꯤ, ꯀꯥꯔꯜ ꯃꯔꯤ, ꯖꯥꯔꯧ ꯅꯤꯄꯥꯜ, ꯍꯥꯔꯧ 16, ꯃꯥꯂꯦꯝ ꯂꯩꯔꯣꯟ ꯇꯔꯦꯠ, ꯀꯔꯧ ꯑꯇꯤꯌꯥ ꯁꯨꯅ ꯁꯥꯌꯣꯟ ꯁꯥꯇꯦ ꯊꯧꯖꯥꯜ ꯊꯨꯡꯇꯤꯟꯅ ꯊꯋꯥꯏꯒꯤ ꯇꯥꯏꯕꯪꯅ ꯌꯥꯏ ꯏꯔꯦꯝꯂꯕ ꯂꯥꯏꯔꯣꯏꯒꯤ ꯄꯊꯥ ꯃꯃꯤ ꯃꯇꯝ ꯉꯁꯤꯒꯤ ꯃꯑꯣꯡ ꯑꯃ ꯃꯃꯤꯡ ꯊꯝꯃꯤ꯫ ꯄꯊꯥꯞꯀꯤ ꯂꯩꯇꯥ ꯄꯔꯤ꯫ ꯌꯥꯏꯐꯔꯦ, ꯌꯥꯏꯐꯔꯦ꯫ ꯏꯄꯥꯅ ꯊꯝꯕꯤꯔꯝꯕ ꯖꯥꯇꯤꯒꯤ ꯃꯉꯥꯜꯕꯨ ꯃꯇꯦꯛ ꯈꯤꯇꯪ ꯑꯣꯏꯅ ꯇꯔꯥꯒꯤ ꯊꯣꯡꯗ ꯀꯠꯆꯒꯦ꯫ ꯑꯔꯥꯟꯕ ꯑꯁꯣꯏꯕ ꯄꯨꯝꯅꯃꯛꯄꯨ ꯉꯥꯛꯄꯤꯌꯨ꯫ ꯌꯥꯏꯇꯤꯜꯂꯨ ꯇꯥꯏꯕꯪ, ꯌꯥꯏꯇꯤꯜꯂꯨ ꯄꯨꯟꯁꯤꯗ꯫ ꯄꯨꯟꯁꯤꯒꯤ ꯃꯔꯨꯅꯤ, ꯋꯥꯈꯜꯒꯤ ꯃꯌꯣꯟꯅꯤ, ꯇꯥꯏꯕꯪꯒꯤ ꯄꯥꯃꯦꯡꯅꯤ, ꯂꯥꯏꯅꯤꯡꯊꯧꯒꯤ ꯊꯧꯖꯥꯜꯅꯤꯌꯦ꯫ ꯀꯥꯎꯒꯅꯨ ꯖꯥꯇꯤꯟꯕ, ꯀꯥꯎꯒꯅꯨ ꯇꯥꯏꯕꯪꯄꯥꯟ, ꯖꯥꯇꯤꯟꯒꯤ ꯃꯌꯥꯏꯅ ꯄꯨꯟꯁꯤ ꯉꯥꯟꯒꯅꯤꯌꯦ꯫ ꯐꯪꯒꯅꯤ ꯂꯥꯏꯔꯩꯄꯥꯛꯀꯤ ꯂꯦꯡꯗꯕ ꯃꯉꯥꯜ ꯑꯗꯣ, ꯖꯥꯇꯤꯟꯒꯤ ꯊꯧꯖꯥꯜꯅ, ꯋꯥꯈꯜꯒꯤ ꯃꯉꯥꯜꯅ ꯇꯥꯏꯕꯪ ꯄꯨꯟꯁꯤ ꯑꯃꯝꯕꯕꯨ ꯉꯥꯟꯅ ꯉꯥꯟꯅ ꯂꯥꯛꯀꯅꯤ ꯍꯥꯏꯅ ꯖꯥꯇꯤꯟ ꯏꯕꯨꯡꯉꯣꯅ ꯇꯝꯕꯤꯔꯝꯃꯤꯌꯦ, ꯇꯥꯛꯄꯤꯔꯝꯃꯤꯌꯦ꯫ ꯏꯊꯩ ꯌꯥꯏꯐꯔꯦ, ꯌꯥꯏꯐꯔꯦ꯫ ꯉꯁꯤꯒꯤꯗꯤ ꯍꯧꯖꯤꯛ ꯉꯁꯤ ꯃꯤꯇꯩ ꯏꯃꯥꯂꯣꯟ ꯉꯥꯛꯄ ꯀꯟꯕ ꯌꯣꯛꯄ ꯑꯁꯤꯒ ꯃꯔꯤ ꯂꯩꯅꯅ ꯄꯨꯌꯥ ꯃꯇꯦꯛ ꯑꯁꯤ ꯄꯥꯔꯒ ꯂꯣꯏꯁꯤꯜꯂꯦ꯫ ꯍꯧꯖꯤꯛ ꯄꯨꯌꯥꯗ ꯂꯩ ꯂꯥꯡꯕ, ꯂꯩ ꯀꯠꯄꯒꯤ ꯊꯧꯔꯝ ꯄꯥꯡꯊꯣꯛꯀꯅꯤ꯫ ꯑꯗꯨꯒ ꯂꯩꯔꯤꯕ ꯏꯄꯥ ꯏꯄꯦꯜ ꯏꯃꯥ ꯏꯕꯦꯟꯁꯤꯡꯅ ꯄꯨꯌꯥꯗ ꯂꯩ ꯑꯃ ꯑꯅꯤꯗꯪ ꯊꯥꯗꯗꯨꯅ ꯀꯠꯄꯤꯌꯨ꯫ ꯑꯗꯨꯒ ꯉꯁꯤꯒꯤ ꯊꯧꯔꯝ ꯑꯁꯤ ꯂꯣꯏꯁꯤꯟꯅꯕꯒꯤ ꯊꯧꯔꯥꯡ ꯊꯝꯖꯔꯤ꯫ ꯑꯁꯤꯒꯤ ꯃꯇꯨꯡꯗ ꯑꯩꯈꯣꯏ ꯃꯩꯔꯥ ꯏꯁꯩ, ꯃꯩꯔꯥ ꯊꯧꯒꯟ ꯄꯥꯡꯊꯣꯛꯑꯒ ꯂꯣꯏꯁꯤꯜꯂꯒꯅꯤ꯫ ꯊꯝꯃꯁꯤ꯫ ꯂꯩ ꯂꯥꯡꯕꯗꯣ ꯑꯗꯨꯝ ꯑꯃꯅꯤꯗꯪ꯫ ꯏꯟꯗꯧ ꯏꯕꯨꯡꯉꯣ ꯅꯨꯡꯁꯤꯕ, ꯃꯉꯥ ꯂꯣꯏ ꯈꯨꯃꯟ ꯃꯌꯥꯏ ꯑꯍꯨꯝ ꯑꯁꯤ ꯆꯦꯠꯅ ꯄꯥꯏꯔꯒ, ꯍꯦ ꯏꯕꯨꯡꯉꯣ, ꯇꯥꯏꯕꯪꯒꯤ ꯁꯂꯥꯏ ꯁꯀꯥꯏꯒꯤ ꯊꯤꯟꯗꯣꯛ ꯊꯤꯟꯗꯣꯛ, ꯍꯦ ꯏꯕꯨꯡꯉꯣ, ꯏꯊꯩ ꯀꯥꯡ ꯊꯤꯔꯒ, ꯂꯥꯏ ꯃꯆꯥꯁꯤꯡ ꯂꯩ ꯂꯥꯡꯗꯕ ꯂꯥꯛꯑꯣ, ꯂꯥꯛꯑꯣ, ꯂꯥꯛꯑꯣ꯫ ꯂꯥꯛꯑꯣ, ꯃꯥ ꯄꯨꯁꯤ ꯂꯥꯡꯍꯜꯂꯣ꯫ ꯂꯩ, ꯑꯩ ꯄꯨꯁꯤꯜꯂꯣ ꯑꯝꯇ꯫ ꯇꯝꯃꯛꯏꯅꯤ꯫